ꯄꯥꯟꯊꯣꯏ ꯀꯤꯅ ꯀꯤꯅ ꯑꯉꯥꯡꯗꯨꯅ ꯇꯨꯝꯂꯤꯕ ꯐꯃꯨꯡ ꯑꯗꯨꯗ ꯆꯪꯁꯤꯜꯂꯤ꯫ ꯑꯗꯨꯕꯨ ꯐꯃꯨꯡ ꯑꯗꯨꯗꯗꯤ ꯃꯁꯛ ꯆꯞ ꯃꯥꯟꯅꯕ ꯑꯉꯥꯡ ꯑꯅꯤ ꯇꯨꯝꯗꯨꯅ ꯂꯩꯔꯝꯈꯤ꯫ ꯄꯥꯟꯊꯣꯏ ꯃꯗꯨ ꯎꯕꯗ ꯈꯪꯄ꯭ꯔꯦꯛ ꯈꯪꯉꯤ꯫ ꯄꯥꯟꯊꯣꯏ ꯄꯥꯈꯠꯅ ꯂꯩꯔꯤꯉꯩ ꯃꯥꯒꯤ ꯃꯆꯦꯅ ꯐꯃꯨꯡꯒꯤ ꯈꯨꯌꯥꯗ ꯃꯁꯝ ꯃꯅꯥ ꯏꯐꯥ ꯐꯥꯅ ꯇꯥꯁꯤꯟꯗꯨꯅ ꯂꯩꯕꯗꯣ ꯑꯃꯨꯛ ꯎꯔꯛꯈꯤ꯫ ꯄꯥꯟꯊꯣꯏ ꯌꯥꯝꯅ ꯀꯤꯅ ꯑꯀꯤꯕ ꯄꯨꯝꯕ ꯑꯗꯨ ꯈꯪꯖꯤꯟꯗꯨꯅ ꯃꯆꯦꯒꯤ ꯃꯅꯥꯛꯇ ꯇꯞꯅ ꯆꯪꯁꯤꯜꯂꯤ꯫ ꯃꯆꯦꯒꯤ ꯂꯦꯡꯖꯨꯝꯗ ꯇꯥꯞ ꯂꯥꯎꯅ ꯄꯥꯏ꯫ ꯃꯥꯅ ꯃꯆꯦꯒꯤ ꯂꯦꯡꯖꯨꯝꯗ ꯇꯥꯞ ꯂꯥꯎꯅ ꯄꯥꯏꯕꯒ ꯃꯥꯒꯤ ꯂꯦꯡꯖꯨꯝꯗꯁꯨ ꯀꯅꯥꯒꯨꯝꯕ ꯑꯃꯅ ꯈꯪꯍꯧꯗꯅ ꯄꯥꯏꯔꯛꯈꯤ꯫ ꯄꯥꯟꯊꯣꯏ ꯈꯪꯄ꯭ꯔꯦꯛ ꯈꯪꯉꯤ꯫ ꯈꯪꯍꯧꯗꯅ ꯃꯆꯤꯟꯗꯒꯤ "ꯏꯃꯥ" ꯍꯥꯏꯅ ꯂꯥꯎꯊꯣꯛꯈꯤ꯫ ꯃꯥꯅ ꯑꯣꯟꯊꯣꯛꯑꯒ ꯌꯦꯡꯉꯨꯕ ꯃꯇꯝꯗꯗꯤ ꯃꯆꯦ ꯑꯣꯏꯗꯨꯅ ꯂꯩꯔꯝꯈꯤ꯫ ꯄꯥꯟꯊꯣꯏ ꯌꯥꯝꯅ ꯉꯛꯅ, "ꯏꯆꯦ!" ꯑꯁꯤ ꯍꯥꯏꯔꯒ ꯉꯁꯥꯏ ꯀꯥꯡꯊꯣꯟ ꯃꯈꯣꯡꯗ ꯃꯆꯦꯅ ꯀꯞꯄꯒ ꯂꯩꯈꯤꯕꯗꯨ ꯑꯃꯨꯛ ꯂꯩꯕ꯭ꯔꯥ ꯌꯦꯡꯕꯗ ꯀꯅꯥꯁꯨ ꯂꯩꯔꯝꯗꯦ꯫ ꯄꯥꯟꯊꯣꯏ ꯉꯛꯂꯞ, "ꯏꯆꯦ, ꯍꯧꯖꯤꯛꯇ ꯁꯤꯗ" ꯑꯁꯨꯝꯅ ꯈꯨꯗꯣꯝꯕꯤ ꯊꯤꯜꯂꯤ꯫ ꯄꯥꯟꯊꯣꯏꯒꯤ ꯃꯆꯦ ꯉꯛꯂꯞ, "ꯁꯤꯗ ꯀꯩꯗꯧꯔꯒꯦ? ꯁꯦ, ꯂꯥꯛꯑꯣ, ꯐꯃꯨꯡꯗ ꯐꯝꯃꯨ ꯂꯥꯛꯑꯣ꯫" ꯄꯥꯟꯊꯣꯏ ꯏꯄꯥ ꯄꯥꯈꯠꯅ ꯐꯃꯨꯡꯗ ꯀꯥꯈꯠꯀꯦ ꯇꯧꯕꯗ ꯉꯁꯥꯏ ꯑꯉꯥꯡ ꯑꯅꯤ ꯃꯁꯛ ꯆꯞ ꯃꯥꯟꯅꯅ ꯂꯩꯈꯤꯕ ꯎꯕꯗꯣ ꯑꯃꯨꯛ ꯅꯤꯡꯁꯤꯡꯉꯛꯏ꯫ ꯃꯗꯨ ꯎꯕꯗ ꯃꯆꯦꯒꯤ ꯃꯔꯨꯝꯗ ꯆꯪꯈꯤ꯫ "ꯏꯆꯦ, ꯐꯃꯨꯡꯗꯁꯨ!" ꯄꯥꯟꯊꯣꯏꯒꯤ ꯃꯆꯦꯅ, "ꯀꯩꯗꯧꯔꯒꯦ ꯐꯃꯨꯡꯗ? ꯁꯦ, ꯑꯉꯥꯡ ꯂꯩꯁꯤꯗꯤ, ꯂꯥꯛꯑꯣ, ꯂꯥꯛꯑꯣ꯫" ꯄꯥꯟꯊꯣꯏ ꯌꯥꯝꯅ ꯀꯤꯅ ꯃꯆꯦꯒꯤ ꯃꯔꯨꯝꯗꯒꯤ ꯐꯃꯨꯡꯗ ꯃꯨꯟꯅ ꯌꯦꯡꯉꯛꯏ꯫ ꯍꯧꯖꯤꯛꯇꯤ ꯑꯉꯥꯡ ꯑꯃꯈꯛꯇꯪ ꯂꯩꯕꯗꯣ ꯃꯗꯨ ꯎꯔꯛꯏ꯫ ꯄꯥꯟꯊꯣꯏ ꯌꯥꯝꯅ ꯀꯤꯅ, "ꯏꯆꯦ, ꯑꯩ ꯉꯁꯤꯗꯤ ꯏꯁꯥꯁꯦ ꯌꯥꯝꯅ ꯀꯤꯕ, ꯏꯁꯥꯗ ꯏꯍꯩ ꯍꯩꯅꯗꯕ ꯑꯃ ꯐꯥꯎꯏ꯫" ꯃꯆꯦꯅ, "ꯑꯗꯨꯗꯤ ꯉꯁꯥꯏꯅ ꯍꯥꯏꯌꯨ ꯌꯥꯗ꯭ꯔꯣ? ꯐꯔꯦꯁꯦ, ꯑꯗꯨꯗꯤ ꯏꯆꯦꯅꯦ ꯈꯩꯖꯨ ꯂꯩꯈꯝ ꯊꯥꯗꯣꯛꯎꯈꯤꯒꯦ꯫" ꯑꯁꯨꯝꯅ ꯈꯩꯖꯨ ꯂꯩꯈꯝ ꯈꯔ ꯄꯨꯊꯣꯛꯂꯒ ꯄꯥꯟꯊꯣꯏꯒꯤ ꯃꯆꯦꯅ ꯈꯩꯖꯨ ꯂꯩꯈꯝ ꯑꯗꯣ ꯊꯥꯗꯣꯛꯏ꯫ ꯍꯧꯖꯤꯛꯇꯤ ꯄꯥꯟꯊꯣꯏꯁꯨ ꯀꯤꯕ ꯈꯔ ꯐꯩ꯫ ꯄꯥꯟꯊꯣꯏ ꯌꯥꯝ ꯃꯨꯟꯅ ꯋꯥꯈꯜ ꯈꯜꯂꯕ ꯃꯇꯨꯡꯗ ꯃꯥꯒꯤ ꯅꯨꯄꯥꯗ ꯃꯦꯁꯦꯖ ꯑꯃ ꯊꯥꯈꯤ꯫ ꯅꯥꯎꯇꯣꯝꯕꯁꯨ ꯄꯥꯟꯊꯣꯏꯒꯤ ꯃꯦꯁꯦꯖ ꯍꯦꯛ ꯂꯥꯛꯄꯒ ꯐꯥꯛꯑꯒ ꯌꯦꯡꯉꯤ꯫ "ꯇꯥꯃꯣ, ꯑꯩꯁꯦ ꯏꯁꯥꯗ ꯅꯍꯥꯟꯈꯩꯒ ꯏꯃꯥꯟ ꯃꯥꯟꯅꯗꯕ ꯈꯔ ꯊꯣꯛꯑꯦ꯫" ꯑꯁꯤ ꯍꯥꯏꯔꯕ ꯃꯇꯨꯡꯗ ꯄꯥꯟꯊꯣꯏꯗ ꯊꯣꯛꯈꯤꯕ ꯈꯨꯗꯤꯡꯃꯛ ꯃꯥꯅ ꯃꯥꯒꯤ ꯅꯨꯄꯥꯗ ꯄꯥꯎ ꯇꯝꯖꯔꯝꯃꯦ꯫ ꯅꯥꯎꯇꯝꯕ ꯃꯨꯟꯅ ꯈꯜꯂꯕ ꯃꯇꯨꯡꯗ ꯃꯥꯒꯤ ꯅꯨꯄꯤ ꯄꯥꯟꯊꯣꯏꯗ ꯑꯁꯨꯝꯅ ꯃꯦꯁꯦꯖ ꯍꯟꯈꯤ, "ꯐꯔꯦ, ꯅꯪ ꯍꯌꯦꯡ ꯐꯥꯎꯗꯤ ꯋꯥꯔꯁꯨ ꯋꯥꯅ ꯈꯥꯡꯉꯝꯃꯣ꯫ ꯑꯩ ꯅꯪꯒꯤ ꯅꯥꯛꯇ ꯍꯌꯦꯡ ꯁꯣꯏꯗꯅ ꯂꯥꯛꯀꯅꯤ꯫" ꯄꯥꯟꯊꯣꯏ ꯃꯥꯒꯤ ꯅꯨꯄꯥꯗ ꯀꯞꯄꯒꯤ ꯏꯃꯣꯖꯤ ꯑꯃ ꯊꯥꯖꯤꯟꯈꯤ꯫ ꯅꯥꯎꯇꯣꯝꯕꯅ ꯑꯃꯨꯛ, "ꯀꯩꯁꯨ ꯈꯜꯂꯨꯅꯨꯁꯦ" ꯍꯥꯏꯅ ꯃꯦꯁꯦꯖ ꯑꯃꯨꯛ ꯍꯟꯈꯤ꯫ ꯑꯁꯨꯝꯅ ꯃꯈꯣꯏ ꯑꯍꯤꯡ ꯑꯗꯨ ꯍꯧꯈꯤꯕ ꯉꯥꯏꯈꯤ꯫ ꯅꯣꯡꯉꯥꯟꯕꯒ ꯅꯥꯎꯇꯣꯝꯕ ꯃꯈꯣꯏꯅ ꯍꯦꯛ ꯍꯦꯛ ꯌꯦꯡꯕ ꯃꯥꯏꯕꯗꯣ ꯑꯗꯨꯒꯤ ꯃꯌꯨꯝꯗ ꯆꯠꯈꯤ꯫ ꯃꯥꯏꯕꯅ ꯃꯥ ꯍꯦꯛ ꯎꯕꯗ, "ꯏꯕꯨꯡꯉꯣ, ꯂꯥꯛꯏꯕ꯭ꯔꯥ? ꯆꯪꯉꯛꯎ ꯂꯥꯛꯑꯣ꯫" ꯅꯥꯎꯇꯣꯝꯕ ꯀꯥꯈꯠꯇꯨꯅ ꯃꯥꯡꯒꯣꯟꯗ ꯊꯥꯔꯤꯕ ꯐꯤꯗꯥ ꯑꯗꯨꯗ ꯐꯝꯃꯤ꯫ ꯃꯥꯏꯕꯗꯨꯅ ꯑꯃꯨꯛ, "ꯏꯕꯨꯡꯉꯣ, ꯑꯉꯥꯡꯗꯤ ꯎꯅꯔꯕ꯭ꯔꯥ? ꯀꯃꯥꯏ ꯀꯃꯥꯏ ꯇꯧꯔꯤ ꯅꯈꯣꯏꯗꯤ?" "ꯑꯣꯖꯥ ꯃꯥꯏꯕ, ꯏꯆꯥꯅꯨꯄꯥ ꯑꯃ ꯐꯪꯖꯔꯦ꯫ ꯇꯁꯦꯡꯕꯗꯤ ꯇ꯭ꯋꯤꯟꯁꯅꯤ, ꯑꯗꯨꯕꯨ ꯑꯃꯗꯤ ꯀꯟꯕ ꯉꯝꯍꯧꯗ꯭ꯔꯦ꯫" "ꯑꯁ, ꯅꯨꯡꯉꯥꯏꯇꯦꯗ꯫ ꯑꯗꯨꯗꯤ ꯂꯩꯈꯤꯗꯕ ꯑꯉꯥꯡꯗꯣ ꯑꯗꯨꯅ ꯅꯈꯣꯏꯗ ꯀꯣꯏꯏꯟ ꯏꯟꯅꯒꯅꯤ꯫ ꯑꯗꯨꯒꯤ ꯇꯧꯐꯝ ꯊꯣꯛꯄ ꯅꯈꯣꯏ ꯇꯧꯊꯣꯛꯎꯀꯣ꯫" "ꯑꯣꯖꯥ ꯃꯥꯏꯕ, ꯑꯩꯅ ꯂꯥꯛꯆꯔꯤꯁꯦ ꯑꯗꯨꯒꯤꯅꯤ꯫" ꯃꯥꯏꯕꯅ ꯑꯃꯨꯛ, "ꯑꯗꯨ ꯏꯕꯨꯡꯉꯣ, ꯍꯟꯗꯛꯇꯤ ꯀꯔꯤ ꯀꯔꯤ ꯁꯈꯤꯅꯥ ꯎꯕ ꯐꯪꯉꯤ?" "ꯑꯣꯖꯥ ꯃꯥꯏꯕ, ꯑꯩ ꯂꯩꯔꯤꯉꯩꯗꯗꯤ ꯀꯩꯁꯨ ꯊꯣꯏꯗꯣꯛꯄ ꯎꯖꯗꯦ, ꯑꯗꯨꯕꯨ ꯃꯃꯥꯗꯣ ꯑꯗꯨꯅ ꯍꯦꯛ ꯆꯪꯕ ꯃꯇꯝꯗ ꯑꯉꯥꯡ ꯑꯅꯤ ꯍꯦꯛ ꯂꯩꯔꯝꯕꯒꯨꯝꯕ, ꯑꯗꯨꯒ ꯑꯩꯈꯣꯏꯒꯤ ꯏꯇꯩꯃꯗꯣ ꯑꯗꯨꯅ ꯐꯃꯨꯡ ꯀꯥꯡꯊꯣꯟ ꯃꯈꯣꯡꯗ ꯍꯦꯛ ꯀꯞꯄꯒ ꯂꯩꯔꯝꯕꯒꯨꯝꯕ, ꯀꯅꯥꯒꯨꯝꯕ ꯈꯔ ꯌꯦꯅꯈꯥꯗ ꯀꯞꯄꯦ ꯈꯣꯠꯂꯦꯅ ꯌꯥꯝ ꯍꯥꯏꯌꯦ꯫" "ꯑꯦ, ꯅꯈꯣꯏꯒꯤ ꯌꯨꯝꯗꯕ?" "ꯑꯩꯈꯣꯏꯒꯤ ꯌꯨꯝꯗ ꯅꯠꯇꯤꯌꯦ꯫ ꯏꯇꯩꯃꯒꯤ ꯃꯌꯨꯝꯗ ꯃꯃꯥꯒ ꯄꯨꯂꯞ ꯂꯩꯈ꯭ꯔꯦ꯫" "ꯑꯁ, ꯀꯔꯝ ꯇꯧꯅꯤ ꯑꯗꯨꯗꯤ?" "ꯍꯣꯏꯗꯍꯦ, ꯅꯪꯅ ꯂꯥꯛꯇꯅ ꯍꯥꯏꯔꯁꯤꯕꯨ, ꯌꯦꯡꯊꯣꯛꯄ ꯇꯥꯔꯦꯗꯅ꯫ ꯀꯩꯗꯧꯉꯩ ꯅꯇꯩꯃꯒꯤ ꯌꯨꯝꯗ ꯆꯠꯁꯦꯕ?" "ꯑꯣꯖꯥ ꯃꯥꯏꯕ, ꯑꯩꯒꯤꯗꯤ ꯑꯣꯖꯥ ꯃꯥꯏꯕꯅ ꯁꯪꯕ ꯅꯨꯃꯤꯠꯇꯣ ꯑꯗꯨꯗ ꯑꯗꯨꯝ ꯌꯥꯔꯦ꯫ ꯉꯁꯤ ꯆꯠꯁꯤꯁꯨ ꯌꯥꯏꯌꯦ꯫" "ꯍꯣꯔꯦꯟ ꯅꯨꯡꯊꯤꯟꯗꯣ ꯑꯗꯨꯗ ꯌꯦꯡꯉꯁꯤ꯫" "ꯍꯣꯏ, ꯑꯣꯖꯥ ꯃꯥꯏꯕ꯫ ꯑꯣꯖꯥ ꯃꯥꯏꯕ ꯂꯩꯔꯝꯕꯒꯤꯗꯃꯛ ꯑꯩꯈꯣꯏ ꯌꯥꯝꯅ ꯆꯥꯎꯊꯣꯛꯆꯩ꯫ ꯅꯠꯇ꯭ꯔꯕꯗꯤ ꯑꯩꯈꯣꯏ꯫" "ꯌꯥꯔꯦꯗ, ꯌꯥꯔꯦꯗ꯫ ꯁꯤꯗꯤ ꯑꯩꯈꯣꯏꯒꯤ ꯇꯧꯐꯝ ꯊꯣꯛꯄꯅꯤ꯫" ꯑꯁꯨꯝꯅ ꯅꯨꯡꯊꯤꯜꯒꯤ ꯃꯇꯝꯗ ꯅꯥꯎꯇꯣꯝꯕꯒ ꯑꯣꯖꯥ ꯃꯥꯏꯕꯒ ꯄꯥꯟꯊꯣꯏꯒꯤ ꯃꯆꯦꯒꯤ ꯃꯌꯨꯝꯗ ꯆꯠꯂꯝꯃꯤ꯫ ꯄꯥꯟꯊꯣꯏꯅ, "ꯑꯣꯖꯥ ꯃꯥꯏꯕ, ꯁꯤꯗ ꯐꯝꯕꯤꯌꯨ꯫" "ꯌꯥꯔꯦ, ꯌꯥꯔꯦ꯫ ꯀꯗꯥꯏ, ꯀꯗꯥꯏ? ꯑꯉꯥꯡꯗꯨꯗꯤ ꯑꯩ ꯌꯦꯡꯒꯦ꯫" "ꯑꯣꯖꯥ ꯃꯥꯏꯕ, ꯑꯩ ꯄꯨꯊꯣꯛꯆꯔꯛꯀꯦ꯫" ꯑꯁꯨꯝꯅ ꯄꯥꯟꯊꯣꯏ ꯃꯅꯨꯡꯗ ꯆꯪꯈꯤꯗꯨꯅ ꯑꯉꯥꯡ ꯑꯗꯨ ꯄꯨꯗꯨꯅ ꯊꯣꯛꯂꯛꯏ꯫ ꯃꯆꯦꯁꯨ ꯄꯥꯟꯊꯣꯏꯒꯤ ꯃꯇꯨꯡ ꯏꯟꯅꯔꯛꯏ꯫ "ꯏꯕꯦꯝꯃ, ꯁꯤꯔꯥ ꯅꯪꯒꯤ ꯅꯆꯦ ꯍꯥꯏꯕꯗꯣ?" "ꯃꯥꯅꯦ ꯑꯣꯖꯥ ꯃꯥꯏꯕ꯫" ꯃꯆꯦꯅ ꯑꯃꯨꯛ, "ꯑꯣꯖꯥ ꯃꯥꯏꯕ, ꯑꯩꯈꯣꯏꯗꯤ ꯀꯩꯁꯨ ꯈꯪꯖꯕ ꯅꯠꯇꯦ, ꯑꯣꯖꯥ ꯃꯥꯏꯕꯅ ꯅꯤꯡꯊꯤꯅ ꯑꯃꯨꯛꯇ ꯌꯦꯡꯕꯤꯔꯝꯃꯨ꯫" "ꯍꯣꯏ, ꯍꯣꯏ꯫ ꯃꯆꯦ ꯏꯕꯦꯝꯃ, ꯅꯪꯁꯨ ꯐꯝꯃꯨ ꯐꯤꯗꯥ ꯑꯗꯨꯗ꯫" "ꯑꯧ, ꯑꯣꯖꯥ ꯃꯥꯏꯕ, ꯌꯥꯅꯤ꯫ ꯐꯝꯖꯒꯦ꯫" ꯑꯁꯨꯝꯅ ꯄꯥꯟꯊꯣꯏꯒꯤ ꯃꯆꯦꯁꯨ ꯐꯝꯃꯛꯏ꯫ ꯄꯥꯟꯊꯣꯏꯒꯤ ꯃꯆꯦꯅ ꯐꯝꯊꯔꯛꯄꯗ ꯀꯅꯥꯒꯨꯝꯕ ꯃꯃꯤ ꯑꯃ ꯄꯥꯟꯊꯣꯏꯒꯤ ꯃꯆꯦꯒꯤ ꯃꯅꯤꯡꯗ ꯂꯦꯞꯄꯗꯨ ꯎꯕꯗ ꯑꯣꯖꯥ ꯃꯥꯏꯕ ꯈꯪꯍꯧꯗꯅ ꯃꯆꯤꯟꯗꯒꯤ ꯁꯣꯟꯗꯣꯛꯈꯤ, "ꯍꯩꯁ, ꯃꯑꯣꯡ ꯑꯃꯅꯤꯅ ꯁꯤꯗꯤ!" ꯄꯥꯟꯊꯣꯏ ꯑꯃꯁꯨꯡ ꯄꯥꯟꯊꯣꯏꯒꯤ ꯃꯆꯦ ꯉꯛꯂꯞ, "ꯑꯣꯖꯥ ꯃꯥꯏꯕ, ꯀꯩꯗꯧꯔꯒꯦ?" "ꯏꯕꯦꯝꯃ, ꯅꯈꯣꯏꯒꯤꯁꯤꯗꯤ ꯈꯔ ꯂꯨꯒꯗꯧꯔꯤ꯫ ꯌꯦꯡꯉꯨ, ꯅꯣꯏꯒꯤ ꯏꯃꯨꯡꯁꯤꯗ ꯊꯋꯥꯏ ꯑꯃ ꯂꯩꯔꯦꯅꯦ꯫ ꯃꯁꯤꯅ ꯅꯪꯒꯤ ꯃꯇꯨꯡꯗ ꯀꯣꯏꯏꯟ ꯏꯟꯅꯗꯨꯅ ꯂꯩꯔꯦ꯫ ꯄꯥꯛꯇꯛꯅꯅꯅꯦ, ꯇꯨꯝꯅ ꯁꯤꯌꯨ ꯍꯥꯏꯕ ꯂꯩ꯫" ꯄꯥꯟꯊꯣꯏꯒꯤ ꯃꯆꯦ ꯉꯛꯂꯞ, "ꯑꯩꯕꯨ ꯒ꯭ꯌꯥꯟ ꯑꯃꯠꯇ ꯇꯥꯕ ꯉꯝꯖꯗ꯭ꯔꯦ꯫" "ꯌꯦꯡꯉꯨ ꯏꯕꯦꯝꯃ, ꯃꯁꯤꯒꯤ ꯊꯋꯥꯏ ꯑꯁꯦ ꯂꯣꯏꯁꯤꯟꯗ꯭ꯔꯕꯗꯤ ꯅꯣꯏ ꯑꯐꯕ ꯈꯛ ꯑꯣꯏꯔꯣꯏ꯫" "ꯀꯥꯏꯗꯒꯤ ꯊꯋꯥꯏꯅꯣ ꯑꯣꯖꯥ ꯃꯥꯏꯕꯅ ꯍꯥꯏꯕꯤꯔꯤꯁꯤꯕ?" ꯑꯣꯖꯥ ꯃꯥꯏꯕꯅ, "ꯏꯕꯦꯝꯃ, ꯉꯥꯏꯈꯣ, ꯑꯩ ꯅꯈꯣꯏꯒꯤ ꯌꯨꯝꯁꯦ ꯃꯨꯟꯅ ꯑꯃꯨꯛꯇ ꯌꯦꯡꯈꯤꯒꯦ꯫" ꯑꯁꯨꯝꯅ ꯑꯣꯖꯥ ꯃꯥꯏꯕꯅ ꯄꯥꯟꯊꯣꯏꯒꯤ ꯃꯆꯦꯒꯤ ꯌꯨꯝ ꯑꯗꯨ ꯀꯥꯆꯤꯟ ꯀꯣꯌꯥ ꯁꯤꯟꯕ ꯊꯨꯡꯅ ꯀ꯭ꯔꯣ ꯀ꯭ꯔꯣ ꯑꯣꯠꯇꯨꯅ ꯌꯦꯡꯉꯝꯃꯤ꯫ ꯌꯦꯡꯕ ꯂꯣꯏꯔꯕ ꯃꯇꯨꯡꯗ ꯄꯥꯟꯊꯣꯏꯒꯤ ꯃꯆꯦꯗ ꯑꯁꯨꯝꯅ ꯍꯥꯏꯔꯛꯏ, "ꯏꯕꯦꯝꯃ, ꯅꯈꯣꯏꯒꯤ ꯌꯨꯝꯁꯤ ꯌꯨꯝꯁꯥꯔꯣꯜ ꯑꯃ ꯏꯁꯣꯏ ꯁꯣꯏ꯫ ꯌꯦꯡꯉꯨ, ꯅꯈꯣꯏꯒꯤ ꯌꯨꯝ ꯑꯁꯦ ꯈꯣꯡꯕꯥꯟ ꯃꯔꯤꯟꯗ ꯇꯥꯔꯦ꯫ ꯂꯥꯏꯔꯝ ꯇꯤꯜꯂꯝ ꯅꯤꯡꯊꯤꯅ ꯈꯥꯏꯗꯣꯛꯇ꯭ꯔꯕꯗꯤ ꯅꯣꯏ ꯑꯋꯥꯐꯝꯗ ꯑꯗꯨꯝ ꯇꯥꯒꯅꯤ꯫ ꯅꯈꯣꯏꯕꯨ ꯍꯥꯟꯅ ꯁꯈꯤꯅꯥ ꯑꯃꯠꯇ ꯐꯪꯗꯕ꯭ꯔꯥ?" "ꯑꯣꯖꯥ ꯃꯥꯏꯕ, ꯁꯈꯤꯅꯥꯒꯤ ꯃꯇꯥꯡꯗꯗꯤ ꯑꯩꯈꯣꯏ ꯊꯣꯏꯅ ꯈꯟꯖꯤꯜꯂꯨꯗ꯭ꯔꯦ꯫" ꯄꯥꯟꯊꯣꯏꯅ ꯃꯔꯛ ꯊꯠꯅ, "ꯑꯣꯖꯥ ꯃꯥꯏꯕ, ꯑꯩꯅ ꯍꯟꯗꯛ ꯅꯣꯡꯃ ꯅꯤꯅꯤ ꯂꯩꯕꯁꯤꯗ ꯑꯩ ꯁꯈꯤꯅꯥ ꯌꯥꯝꯅ ꯐꯪꯉꯤ꯫" ꯃꯥꯏꯕꯅ ꯄꯥꯟꯊꯣꯏꯗ ꯑꯣꯟꯁꯤꯜꯂꯒ, ꯏꯕꯦꯝꯃ, ꯀꯔꯤ ꯀꯔꯤ ꯐꯪꯉꯤ? ꯍꯥꯏꯌꯨ, ꯑꯃꯠꯇ ꯆꯤꯠꯊꯗꯅ꯫" ꯄꯥꯟꯊꯣꯏꯅ, "ꯑꯣꯖꯥ ꯃꯥꯏꯕ, ꯅꯨꯃꯤꯗꯥꯡ ꯑꯩꯅ ꯇꯨꯝꯒꯦꯅ ꯐꯃꯨꯡ ꯀꯥꯈꯠꯂꯕ ꯃꯇꯨꯡꯗ ꯀꯥꯡꯒꯗ ꯀꯅꯥꯒꯨꯝꯕ ꯑꯃꯅ ꯇꯔꯦꯡ ꯆꯥꯛꯄꯒꯤ ꯈꯣꯟꯖꯦꯜ ꯑꯃ ꯌꯥꯝ ꯇꯣꯏꯅ ꯇꯥꯏ꯫ ꯑꯗꯨꯗꯁꯨ ꯅꯠꯇꯦ ꯑꯣꯖꯥ ꯃꯥꯏꯕ, ꯁꯪꯒꯣꯏꯗ ꯐꯤꯌꯥꯀꯣ ꯂꯩꯕꯁꯦ ꯐꯤ ꯅꯨꯡꯗꯥꯡ ꯈꯨꯗꯤꯡꯒꯤ ꯑꯗꯨꯝ ꯁꯥꯔꯛꯏ꯫" ꯄꯥꯟꯊꯣꯏꯒꯤ ꯃꯆꯦꯅ ꯑꯃꯨꯛ ꯃꯔꯛ ꯊꯪꯂꯛꯏ, "ꯏꯅꯥꯎ, ꯅꯪꯅ ꯏꯃꯨꯡꯗ ꯇꯔꯦꯡ ꯆꯥꯛꯄ ꯈꯣꯟꯖꯦꯜ ꯇꯥꯏ ꯍꯥꯏꯕꯗꯣ, ꯑꯗꯨꯗꯤ ꯑꯩꯈꯣꯏꯒꯤ ꯏꯃꯨꯡꯁꯦ ꯐꯧ ꯑꯣꯏꯕꯤ ꯂꯩꯕꯅꯤ꯫ ꯐꯧ ꯑꯣꯏꯕꯤꯅ ꯑꯩꯈꯣꯏ ꯏꯃꯨꯡꯒꯤ ꯂꯟꯊꯨꯝ ꯈꯨꯗꯤꯡꯃꯛ ꯇꯥꯁꯤꯟꯕꯤꯔꯤꯕꯅꯤ꯫ ꯁꯪꯒꯣꯏꯗ ꯐꯤꯔꯣꯜ ꯁꯥꯔꯛꯏ ꯍꯥꯏꯗꯨꯗꯤ ꯂꯩꯀꯥꯏꯒꯤ ꯑꯉꯥꯡꯁꯤꯡ ꯑꯁ꯭ꯋꯥꯏꯗ ꯑꯍꯤꯡꯗ ꯐꯤ ꯁꯥꯕ ꯃꯌꯥꯝ ꯌꯥꯎꯕꯅꯤ꯫ ꯃꯈꯣꯏꯅ ꯁꯥꯕꯒꯤ ꯈꯣꯟꯖꯦꯜꯗꯣ ꯅꯪꯅ ꯅꯨꯡꯗꯥꯡ ꯑꯣꯏꯔꯕꯅꯤꯅ ꯌꯥꯝ ꯅꯛꯅ ꯇꯥꯕ ꯑꯣꯏꯒꯅꯤꯌꯦ꯫" "ꯏꯆꯦ, ꯅꯛꯅ ꯇꯥꯕ ꯅꯠꯇꯦ, ꯁꯪꯒꯣꯏꯗꯅꯤ꯫ ꯑꯩ ꯅꯍꯥꯟ ꯃꯄꯥꯟ ꯊꯣꯛꯀꯦꯅ ꯊꯣꯛꯄꯅꯤ꯫ ꯑꯗꯨꯗ ꯀꯅꯥꯒꯨꯝꯕ ꯑꯃ ꯀꯣꯟꯗ ꯐꯝꯃꯒ ꯂꯩꯕꯒꯤ ꯇꯥꯏꯞꯇ ꯑꯩ ꯎꯔꯛꯑꯦ꯫ ꯑꯩꯅ ꯏꯆꯦꯗ ꯍꯥꯏꯗꯕꯤꯗ ꯑꯩꯈꯣꯏꯒꯤ ꯅꯨꯄꯥꯗꯗꯤ ꯑꯩ ꯂꯣꯏꯅꯃꯛ ꯃꯦꯁꯦꯖꯇ ꯍꯥꯏꯈꯤꯕꯅꯤ꯫ ꯃꯗꯨꯗꯣ ꯏꯆꯦ, ꯅꯈꯣꯏꯒꯤ ꯂꯩꯀꯥꯏꯗ ꯁꯥꯕ ꯅꯠꯇꯦ꯫ ꯅꯈꯣꯏꯒꯤ ꯌꯨꯝꯁꯦ ꯌꯥꯝꯅ ꯇꯝꯅꯕ ꯌꯨꯝꯅꯤ꯫ ꯑꯩ ꯏꯆꯦꯍꯣꯏꯒꯤ ꯌꯨꯝꯁꯤꯗ ꯌꯥꯝ ꯋꯥꯅ ꯈꯥꯡꯉꯛꯈ꯭ꯔꯕꯖꯥꯠꯅꯤ꯫" ꯑꯣꯖꯥ ꯃꯥꯏꯕꯅ ꯃꯔꯛ ꯊꯠꯅ, "ꯌꯦꯡꯉꯣꯏ, ꯏꯃꯨꯡꯗ ꯇꯔꯦꯡ ꯆꯥꯛꯄꯗꯨꯗꯤ ꯐꯧ ꯑꯣꯏꯕꯤ ꯂꯩꯔꯕꯗꯤ ꯃꯈꯣꯏꯒꯤ ꯏꯃꯨꯡꯒꯤ ꯂꯟꯊꯨꯝ ꯈꯨꯗꯤꯡꯃꯛ ꯑꯗꯣ ꯆꯥꯛꯁꯤꯟꯕꯤꯔꯤꯕꯅꯤ꯫ ꯃꯁꯦ ꯊꯥꯏꯅ ꯂꯥꯏ ꯍꯥꯛꯇꯛꯇꯒꯤ ꯊꯥꯖꯅꯔꯒ ꯂꯥꯛꯏ꯫ ꯑꯗꯨꯕꯨ ꯑꯍꯤꯡꯗ ꯐꯤ ꯁꯥꯔꯛꯄ ꯍꯥꯏꯕꯁꯦ ꯀꯔꯤꯒꯨꯝꯕ ꯈꯔꯗꯤ ꯂꯩꯔꯝꯅꯤ꯫ ꯑꯗꯨꯒ ꯏꯕꯦꯝꯃ, ꯑꯩꯅ ꯅꯈꯣꯏꯒꯤ ꯌꯨꯝꯁꯦ ꯌꯦꯡꯕ ꯃꯇꯝꯗ ꯅꯈꯣꯏꯒꯤ ꯌꯨꯝꯐꯝꯁꯦ ꯀꯔꯤꯅꯣꯃ ꯏꯁꯣꯏ ꯁꯣꯏꯔꯤ꯫ ꯂꯥꯏꯐꯝ ꯇꯤꯟꯐꯝ ꯑꯃ ꯏꯇꯥ ꯇꯥꯔꯤꯀꯣ꯫ ꯅꯈꯣꯏꯒꯤ ꯂꯥꯏꯔꯝ ꯇꯤꯜꯂꯝꯁꯦ ꯅꯤꯡꯊꯤꯅ ꯈꯥꯏꯗꯣꯛꯇ꯭ꯔꯕꯗꯤ ꯑꯐꯕ ꯈꯛ ꯑꯣꯏꯔꯣꯏ꯫" ꯄꯥꯟꯊꯣꯏꯒꯤ ꯃꯆꯦꯅ ꯑꯃꯨꯛ, "ꯑꯣꯖꯥ ꯃꯥꯏꯕ, ꯑꯣꯖꯥ ꯃꯥꯏꯕꯅ ꯇꯥꯛꯄꯤꯔꯤꯗꯣ ꯑꯆꯨꯝꯕ ꯑꯣꯏꯔꯝꯒꯅꯤ꯫ ꯐꯔꯦ, ꯑꯣꯖꯥ ꯃꯥꯏꯕꯅ ꯂꯥꯏꯔꯝ ꯇꯤꯜꯂꯝ ꯇꯥꯔꯝꯒꯅꯤ ꯍꯥꯏꯔꯕꯗꯤ ꯃꯗꯨꯒꯤ ꯇꯧꯐꯝ ꯊꯣꯛꯄ ꯃꯌꯥꯝꯁꯤꯡꯗꯣ ꯑꯣꯖꯥ ꯃꯥꯏꯕꯅ ꯇꯧꯕꯤꯔꯣ꯫ ꯑꯩꯈꯣꯏ ꯑꯆꯪꯕ ꯄꯣꯠꯂꯝ ꯈꯨꯗꯤꯡꯃꯛ ꯑꯩꯈꯣꯏ ꯁꯦꯝ ꯁꯥꯖꯔꯒꯦ꯫" "ꯐꯔꯦ, ꯐꯔꯦ, ꯅꯪꯅ ꯑꯗꯨꯝꯅ ꯍꯥꯏꯔꯕꯗꯤ ꯄꯣꯠꯂꯝ ꯈꯨꯗꯤꯡ ꯑꯗꯨꯗꯤ ꯑꯩ ꯏꯔꯒꯦ꯫" ꯅꯥꯎꯇꯣꯝꯕꯅ ꯑꯃꯨꯛ, "ꯑꯣꯖꯥ ꯃꯥꯏꯕ, ꯄꯣꯠꯂꯝꯁꯤꯡ ꯑꯗꯣ ꯏꯕꯨ ꯏꯕꯤꯔꯕꯗꯤ ꯑꯩ ꯍꯧꯖꯤꯛ ꯍꯦꯛꯇ ꯂꯩꯖꯔꯨꯒꯦ꯫ ꯉꯁꯤꯃꯛ ꯈꯨꯗꯛꯁꯤꯗ ꯍꯦꯛꯇ ꯂꯣꯏꯁꯤꯟꯕꯤꯔꯝꯃꯣ꯫" "ꯍꯣꯏ, ꯍꯣꯏ, ꯐꯔꯦ, ꯐꯔꯦ, ꯑꯩꯅ ꯂꯥꯛꯏꯉꯩꯁꯤꯗꯅꯦ ꯂꯣꯏꯁꯤꯜꯂꯝꯂꯒꯦ꯫" ꯑꯁꯨꯝꯅ ꯅꯥꯎꯇꯣꯝꯕꯅ ꯑꯣꯖꯥ ꯃꯥꯏꯕꯅ ꯏꯕ ꯂꯣꯏꯔꯛꯂꯕ ꯃꯇꯨꯡꯗ ꯄꯣꯠ ꯆꯩꯁꯤꯡ ꯑꯗꯨ ꯂꯩꯕ ꯆꯠꯈꯤꯔꯝꯃꯤ꯫ ꯀꯩꯊꯦꯜꯗꯒꯤ ꯑꯐꯪꯕ ꯈꯨꯗꯤꯡꯃꯛ ꯂꯩꯗꯨꯅ ꯑꯣꯖꯥ ꯃꯥꯏꯕꯒꯤ ꯃꯅꯥꯛꯇ ꯄꯨꯗꯨꯅ ꯂꯥꯛꯏ꯫ ꯑꯣꯖꯥ ꯃꯥꯏꯕ, ꯑꯌꯥꯝꯕꯕꯨꯗꯤ ꯂꯩꯔꯕꯅꯤ, ꯑꯗꯣ ꯄꯣꯠ ꯑꯃꯅꯤꯗꯤ ꯋꯥꯠꯂꯤ꯫ ꯀꯗꯥꯏ ꯀꯗꯥꯏ? ꯌꯦꯡꯒꯦ, ꯌꯦꯡꯒꯦ꯫ ꯑꯁꯨꯝꯅ ꯑꯣꯖꯥ ꯃꯥꯏꯕꯅ ꯅꯥꯎꯇꯣꯝꯕꯗꯒꯤ ꯄꯣꯠ ꯆꯩꯁꯤꯡ ꯑꯗꯨ ꯂꯧꯁꯤꯟꯗꯨꯅ ꯀꯔꯤ ꯀꯔꯤ ꯋꯥꯠꯂꯤꯕꯅꯣ ꯌꯦꯡꯉꯤ꯫ ꯑꯣꯖꯥ ꯃꯥꯏꯕꯅ ꯍꯥꯏꯔꯛꯏ, "ꯌꯦꯡꯉꯣꯏ, ꯑꯋꯥꯠꯄꯁꯤꯡꯁꯤꯗꯤ ꯃꯃꯜ ꯑꯣꯏꯅꯅꯦ, ꯁꯦꯜ ꯑꯣꯏꯅ ꯍꯥꯞꯄꯁꯦ꯫" ꯅꯥꯎꯇꯣꯝꯕꯅ, "ꯑꯣꯖꯥ ꯃꯥꯏꯕ, ꯁꯦꯜꯅꯕꯨ ꯑꯋꯥꯠꯄ ꯄꯣꯠꯀꯤ ꯃꯍꯨꯠ ꯁꯤꯟꯕ ꯌꯥꯕ꯭ꯔꯥꯅꯦ?" ꯑꯣꯖꯥ ꯃꯥꯏꯕꯅ, "ꯌꯦꯡꯉꯣꯏ, ꯂꯥꯏꯗꯤ ꯍꯥꯏꯅꯔꯒ ꯌꯥꯕ ꯉꯥꯛꯇꯅꯤ꯫ ꯐꯔꯦꯁꯦ, ꯇꯧꯔꯁꯤ, ꯇꯧꯔꯁꯤ꯫" ꯑꯁꯨꯝꯅ ꯅꯨꯃꯤꯠ ꯑꯗꯨꯗ ꯇꯧꯕ ꯌꯥꯕ ꯊꯕꯛ ꯈꯨꯗꯤꯡꯃꯛ ꯂꯣꯏꯅ ꯂꯣꯏꯁꯤꯜꯂꯝꯃꯤ꯫ ꯂꯥꯏꯁꯣꯟ ꯇꯤꯟꯁꯣꯟ ꯈꯨꯗꯤꯡꯃꯛ ꯇꯧꯕ ꯂꯣꯏꯔꯕ ꯃꯇꯨꯡꯗ ꯑꯣꯖꯥ ꯃꯥꯏꯕꯅ ꯍꯥꯏꯔꯛꯏ, "ꯌꯦꯡꯉꯨ, ꯍꯧꯖꯤꯛꯇꯤ ꯆꯥꯛ ꯃꯥꯡꯈꯥꯏꯕꯁꯨ ꯂꯣꯏꯔꯕꯅꯤꯅ ꯑꯩꯁꯨ ꯌꯧꯈꯤꯅꯕ ꯇꯧꯔꯒꯦ꯫" ꯅꯥꯎꯇꯣꯝꯕꯅ, "ꯑꯣꯖꯥ ꯃꯥꯏꯕ, ꯆꯥꯛ ꯃꯥꯡꯈꯥꯏꯕ ꯍꯥꯏꯁꯤꯅ ꯀꯩꯅꯣ?" "ꯌꯦꯡꯉꯣꯏ, ꯆꯥꯛ ꯃꯥꯡꯈꯥꯏꯕ ꯍꯥꯏꯕꯗꯤ ꯅꯈꯣꯏꯒꯤ ꯂꯩꯈꯤꯗ꯭ꯔꯕ ꯑꯉꯥꯡꯗꯣ ꯑꯗꯨꯅ ꯅꯈꯣꯏꯗ ꯌꯦꯠꯂꯤꯗꯅ, ꯑꯗꯨ ꯌꯦꯠꯇꯅꯕ ꯃꯥꯒꯤ ꯃꯊꯧ ꯃꯉꯝ ꯇꯧꯊꯣꯛꯄꯤꯕꯗꯣ, ꯑꯗꯨꯕꯨ ꯑꯩꯈꯣꯏꯒꯤ ꯂꯣꯟꯗ ꯆꯥꯛ ꯃꯥꯡꯈꯥꯏꯕ ꯀꯧꯋꯦ꯫" "ꯑꯣ, ꯑꯣꯖꯥ ꯃꯥꯏꯕ, ꯌꯥꯝ ꯅꯨꯡꯉꯥꯏꯖꯔꯦ, ꯈꯪꯗꯗꯅ ꯍꯪꯖꯕꯅꯦ꯫" "ꯌꯥꯏꯗ, ꯌꯥꯏꯗ, ꯈꯪꯗ꯭ꯔꯕꯗꯤ ꯍꯪꯒꯗꯕꯅꯤ꯫ ꯑꯣꯖꯥ ꯃꯥꯏꯕ, ꯉꯥꯏꯍꯥꯛꯇꯪ ꯂꯩꯕꯤꯔꯝꯃꯣ, ꯑꯩ ꯑꯉꯝꯕ ꯑꯣꯖꯥꯒꯤ ꯗꯈꯤꯅꯥ ꯈꯔ ꯇꯧꯖꯒꯦ꯫" ꯑꯁꯨꯝꯅ ꯅꯥꯎꯇꯣꯝꯕ ꯌꯦꯅꯈꯥꯗ ꯆꯪꯈꯤꯗꯨꯅ ꯂꯥ ꯃꯆꯦꯠ ꯑꯃ ꯍꯦꯛꯂꯒ ꯑꯉꯝꯕ ꯁꯦꯟ ꯈꯔ ꯍꯥꯞꯇꯨꯅ ꯑꯣꯖꯥ ꯃꯥꯏꯕꯗ ꯀꯠꯂꯦ꯫ ꯑꯣꯖꯥ ꯃꯥꯏꯕꯅ ꯃꯥꯒꯤ ꯄꯨꯈꯥꯎꯗꯒꯤ ꯑꯆꯣꯏꯕ ꯈꯔ ꯂꯧꯊꯣꯛꯇꯨꯅ ꯑꯃꯨꯛ ꯅꯥꯎꯇꯣꯝꯕꯗ ꯁꯦꯟ ꯅꯤꯡꯍꯜꯂꯛꯏ꯫ "ꯁꯦ, ꯁꯦ, ꯇꯦꯛꯇ ꯀꯥꯏꯗꯕ, ꯅꯨꯡꯉꯥꯏ ꯌꯥꯏꯐꯕ, ꯃꯔꯨ ꯃꯔꯥ ꯆꯦꯠꯅ ꯄꯥꯟꯕ ꯌꯨꯝ ꯑꯗꯣ ꯑꯣꯏꯖꯧ꯫ ꯑꯩꯅꯅꯦ, ꯂꯦꯝꯅꯃꯛ ꯕꯣꯔ ꯄꯤꯔꯕꯅꯦ꯫ ꯌꯨꯝꯁꯤꯗ ꯊꯣꯛꯀꯗꯕ ꯐꯠꯇꯕ ꯗꯁꯥ ꯂꯥꯡꯕꯟ ꯈꯨꯗꯤꯡꯃꯛꯁꯨꯅꯦ, ꯑꯩꯅ ꯂꯣꯏꯅꯃꯛ ꯄꯨꯗꯨꯅ ꯆꯠꯂꯒꯗꯕꯅꯦ꯫ ꯐꯔꯦ, ꯐꯔꯦ, ꯑꯩꯁꯨ ꯌꯧꯈꯤꯅꯕ ꯇꯧꯔꯒꯦ꯫" ꯑꯁꯨꯝꯅ ꯑꯣꯖꯥ ꯃꯥꯏꯕꯁꯨ ꯃꯥꯒꯤ ꯌꯨꯝꯗ ꯍꯟꯈꯤ꯫ ꯅꯥꯎꯇꯣꯝꯕꯒ ꯄꯥꯟꯊꯣꯏꯒ ꯋꯥꯔꯤ ꯁꯥꯟꯅꯔꯕ ꯃꯇꯨꯡꯗ ꯄꯥꯟꯊꯣꯏ ꯃꯆꯦꯒꯤ ꯃꯅꯥꯛꯇ ꯃꯇꯝ ꯈꯔ ꯂꯩꯍꯧꯈꯤꯒꯦ ꯍꯥꯏꯗꯨꯅ ꯂꯩꯍꯧꯈꯤ꯫ ꯅꯥꯎꯇꯣꯝꯕꯁꯨ ꯃꯌꯨꯝꯗ ꯂꯥꯛꯈꯤ꯫ ꯑꯁꯨꯝꯅ ꯅꯣꯡꯃ ꯅꯤꯅꯤ ꯍꯧꯈꯤ꯫ ꯅꯥꯎꯇꯣꯝꯕ ꯃꯊꯟꯇ ꯂꯩꯕꯗꯨ ꯃꯁꯥ ꯃꯇꯣꯝꯇ ꯅꯨꯡꯉꯥꯏꯖꯗꯕ ꯐꯥꯎꯖꯔꯝꯃꯤ꯫ ꯕꯣꯔꯤꯡꯁꯨ ꯌꯥꯝꯅ ꯆꯨꯔꯝꯃꯤ꯫ ꯅꯨꯡꯉꯥꯏꯇꯕ ꯍꯦꯟꯃꯟꯕꯗꯒꯤ ꯃꯥ ꯏꯁꯩ ꯇꯥꯗꯨꯅ ꯅꯨꯡꯉꯥꯏꯊꯣꯛꯅꯕ ꯀꯟꯅ ꯍꯣꯠꯅꯖꯔꯝꯃꯤ꯫ ꯑꯁꯨꯝꯅ ꯃꯥ ꯌꯨꯝꯗꯨꯗ ꯂꯩꯕꯗꯨ ꯌꯥꯝꯅ ꯇꯧꯐꯝ ꯈꯪꯂꯝꯗꯦ꯫ ꯅꯣꯡꯃꯗꯤ ꯅꯥꯎꯇꯣꯝꯕ ꯕꯖꯥꯔꯗ ꯀꯣꯏꯊꯣꯛꯎꯒꯦ ꯍꯥꯏꯗꯨꯅ ꯃꯌꯨꯝꯗꯒꯤ ꯄ꯭ꯔꯞ ꯄ꯭ꯔꯞ ꯊꯣꯛꯂꯛꯏ꯫ ꯃꯥꯅ ꯊꯣꯛꯂꯛꯄꯒꯤ ꯂꯝꯕꯤꯗ ꯈꯪꯍꯧꯗꯅ ꯑꯉꯥꯡ ꯑꯃ ꯊꯦꯡꯅꯈꯤ꯫ ꯑꯉꯥꯡ ꯑꯗꯨꯅ ꯅꯥꯎꯇꯣꯝꯕ ꯇꯝꯅ ꯆꯦꯟꯁꯤꯜꯂꯛꯂꯒ, "ꯀꯀꯥ, ꯑꯩ ꯆꯥꯛ ꯌꯥꯝ ꯂꯥꯝꯃꯦ, ꯂꯨꯄꯥ 10ꯇ ꯄꯤꯕꯤꯌꯨꯕ꯫" ꯅꯥꯎꯇꯣꯝꯕ ꯃꯄꯨꯛꯅꯤꯡꯗ ꯈꯜꯂꯤ, "ꯑꯩꯈꯣꯏꯅ ꯏꯆꯥ ꯑꯃ ꯐꯪꯅꯕ ꯍꯣꯠꯅꯕꯗ ꯀꯌꯥꯗ ꯋꯥꯔꯤꯕ, ꯑꯗꯨꯒ ꯅꯨꯡꯁꯤꯈ꯭ꯔꯕ ꯑꯉꯥꯡ ꯑꯁꯤꯕꯨ ꯀꯔꯝꯕ ꯃꯃꯥ ꯃꯄꯥꯅꯅꯣ ꯂꯝꯕꯤ ꯁꯣꯔꯣꯛꯁꯤꯗ ꯊꯥꯗꯣꯛꯂꯤꯁꯤꯕꯣ?" ꯅꯥꯎꯇꯣꯝꯕ ꯈꯜꯂꯤꯉꯩ ꯑꯉꯥꯡꯗꯨꯅ ꯑꯃꯨꯛ ꯍꯥꯏꯖꯤꯜꯂꯛꯏ, "ꯀꯀꯥ, ꯂꯨꯄꯥ 10ꯇ ꯄꯤꯕꯤꯌꯨ, ꯑꯩ ꯆꯥꯛ ꯌꯥꯝ ꯂꯥꯝꯃꯦꯕ꯫" ꯅꯥꯎꯇꯣꯝꯕꯅ, "ꯉꯥꯏꯈꯣꯅꯦ, ꯅꯪꯕꯨ ꯃꯃꯥ ꯕꯕꯥꯅ ꯁꯨꯃꯥꯏꯅ ꯂꯝꯕꯤ ꯁꯣꯔꯣꯛꯇ ꯆꯠꯂꯤꯁꯤ ꯌꯥꯕ꯭ꯔꯣ? ꯀꯩꯒꯤꯅꯣ ꯅꯪꯅ ꯂꯨꯄꯥ 10 ꯅꯤꯔꯤꯗꯤ? ꯌꯨꯝꯗꯒꯤ ꯃꯃꯥ ꯕꯕꯥꯅ ꯀꯩꯝ ꯄꯤꯖꯔꯛꯇ꯭ꯔꯕ?" ꯑꯉꯥꯡ ꯑꯗꯨ ꯃꯊ꯭ꯋꯥꯏ ꯅꯨꯡꯉꯥꯏꯇꯅ ꯉꯥꯏꯍꯥꯛ ꯂꯦꯞꯄꯒ, "ꯀꯀꯥ, ꯑꯩꯒꯤꯗꯤ ꯏꯃꯥꯁꯨ ꯏꯄꯥꯁꯨ ꯑꯃꯠꯇ ꯂꯩꯇ꯭ꯔꯦꯗ꯫" ꯑꯉꯥꯡꯗꯨꯒꯤ ꯋꯥꯍꯩꯗꯨ ꯇꯥꯕꯗ ꯅꯥꯎꯇꯣꯝꯕ ꯍꯥꯏꯐꯦꯠ ꯆꯤꯡꯅꯔꯞ, "ꯍꯥꯏꯕꯗꯤ ꯃꯇꯧ ꯀꯔꯝꯅ?" "ꯑꯩꯁꯨ ꯈꯪꯗꯦꯗ ꯀꯀꯥ, ꯑꯩꯒꯤ ꯄꯨꯄꯨ ꯑꯃ ꯂꯩꯔꯝꯃꯦ꯫ ꯄꯨꯄꯨꯗꯣ ꯉꯁꯤꯗꯤ ꯑꯩꯕꯨ ꯊꯥꯗꯣꯛꯇꯨꯅ ꯆꯠꯈ꯭ꯔꯦ꯫ ꯉꯁꯤꯗꯤ ꯑꯩꯒꯤꯅꯤ ꯍꯥꯏꯕꯗ ꯀꯅꯥꯝꯇ ꯂꯩꯇ꯭ꯔꯦ꯫ ꯑꯗꯨꯅ ꯑꯩ ꯂꯝꯕꯤꯗꯒꯤ ꯑꯐꯪ ꯑꯐꯪꯕ ꯅꯤꯔꯒ ꯆꯥꯏꯅꯦ꯫" "ꯑꯦ, ꯅꯪꯕꯣ ꯀꯅꯥꯁꯨ ꯂꯩꯇ꯭ꯔꯕ? ꯑꯗꯨꯗꯤ ꯅꯪꯗꯤ ꯀꯗꯥꯏꯗ ꯂꯩꯔꯤꯕ?" "ꯀꯀꯥ, ꯑꯩꯒꯤ ꯂꯩꯐꯝꯒꯤꯕꯨ ꯅꯣꯡꯃꯅ ꯁꯥꯃꯨ ꯃꯈꯣꯡꯗ ꯂꯦꯞꯀꯅꯤ, ꯅꯣꯡꯃꯅ ꯀꯩꯊꯦꯜ ꯃꯅꯨꯡꯗ ꯆꯪꯉ ꯂꯦꯞꯀꯅꯤ꯫ ꯑꯩꯒꯤ ꯑꯔꯦꯞꯄ ꯂꯩꯇꯦꯗ꯫" "ꯑꯗꯣ ꯅꯪꯗꯤ ꯅꯪꯒꯤ ꯄꯨꯄꯨꯒꯤ ꯌꯨꯝꯗꯣ ꯃꯁꯛ ꯈꯪꯕ꯭ꯔꯥ?" "ꯈꯪꯉꯤ꯫ ꯌꯥꯝ ꯂꯥꯞꯄꯤꯗ꯫" "ꯑꯣ, ꯑꯗꯨꯗꯤ ꯅꯣꯡꯃ ꯀꯀꯥꯒ ꯆꯠꯂꯨꯁꯤ ꯌꯥꯕ꯭ꯔꯥ?" "ꯌꯥꯏ ꯀꯀꯥ꯫ ꯑꯗꯣ ꯂꯨꯄꯥ 10 ꯄꯤꯔꯛꯑꯣ, ꯑꯩ ꯆꯥꯛ ꯌꯥꯝ ꯂꯥꯝꯃꯦꯕ꯫" "ꯍꯣꯏ, ꯍꯣꯏ, ꯄꯤꯒꯦꯀꯣ, ꯉꯥꯏꯈꯣ꯫" ꯑꯁꯨꯝꯅ ꯅꯥꯎꯇꯣꯝꯕꯅ ꯃꯥꯒꯤ ꯋꯥꯂꯦꯠꯇꯒꯤ ꯂꯨꯄꯥ 10 ꯆꯞꯄꯤ ꯑꯃ ꯂꯧꯊꯣꯛꯑꯒ ꯄꯤ꯫ ꯑꯉꯥꯡ ꯑꯗꯨ ꯂꯨꯄꯥ 10ꯗꯨ ꯇꯥꯞ ꯂꯥꯎꯅ ꯂꯧꯔꯒ ꯀꯟꯅ ꯆꯦꯟꯈꯤ꯫ ꯑꯃꯨꯛ ꯆꯦꯟꯅ ꯆꯦꯟꯅ ꯅꯥꯎꯇꯣꯝꯕꯗ ꯑꯣꯟꯊꯣꯛꯑꯒ ꯌꯥꯝ ꯅꯨꯡꯁꯤꯅ ꯌꯦꯡꯉꯛꯑꯝꯃꯤ꯫ ꯕꯥꯏ ꯕꯥꯏ ꯍꯥꯏꯅꯁꯨ ꯇꯧꯔꯛꯏ꯫ ꯅꯥꯎꯇꯣꯝꯕꯁꯨ ꯀꯔꯣꯝꯗꯒꯤꯅꯣ ꯈꯪꯗꯦ, ꯃꯈꯨꯠꯇ ꯊꯥꯡꯒꯠꯂꯒ ꯕꯥꯏ ꯕꯥꯏ ꯇꯧꯈꯤ꯫ ꯈꯪꯍꯧꯗꯅ ꯑꯉꯥꯡ ꯑꯗꯨ ꯗꯨꯀꯥꯟ ꯑꯃꯗ ꯆꯦꯟꯁꯤꯟꯈꯤ꯫ ꯅꯥꯎꯇꯣꯝꯕ ꯃꯥꯒꯤ ꯍꯧꯈ꯭ꯔꯕ ꯄꯨꯟꯁꯤ ꯋꯥꯔꯤꯗꯨ ꯅꯤꯡꯁꯤꯡꯂꯨꯔꯒ ꯑꯉꯥꯡꯗꯨꯒꯤ ꯈꯟꯕꯗ ꯈꯪꯅꯨꯡ ꯅꯨꯡꯉꯥꯏꯔꯝꯗꯦ꯫ ꯅꯥꯎꯇꯣꯝꯕꯁꯨ ꯑꯣꯔꯐꯥꯟꯗꯒꯤ ꯅꯨꯄꯥ ꯑꯃꯅ ꯅꯨꯡꯁꯤꯅ ꯃꯆꯥ ꯁꯛꯅ ꯌꯣꯛꯄꯤꯔꯛꯇꯨꯅ ꯉꯁꯤꯒꯤ ꯑꯣꯏꯔꯤꯕ ꯐꯤꯕꯝ ꯑꯁꯦ ꯑꯣꯏꯔꯛꯈꯤꯕꯅꯤ꯫ ꯅꯨꯄꯥ ꯑꯗꯨꯒꯤ ꯂꯩꯖꯕ ꯂꯟ ꯊꯨꯝ ꯈꯨꯗꯤꯡꯃꯛ ꯅꯥꯎꯇꯣꯝꯕꯗ ꯂꯣꯏꯅ ꯄꯤꯔꯝꯈꯤ꯫ ꯃꯇꯝꯒꯤ ꯃꯇꯨꯡ ꯏꯟꯅ ꯅꯥꯎꯇꯣꯝꯕꯕꯨ ꯌꯣꯛꯄꯤꯔꯤꯕ ꯑꯍꯜ ꯑꯗꯣ ꯆꯍꯤ ꯌꯥꯝꯁꯜꯂꯛꯄꯗꯒꯤ ꯇꯥꯏꯕꯪꯄꯥꯟ ꯊꯥꯗꯣꯛꯈꯤ꯫ ꯑꯁꯨꯝꯅ ꯅꯥꯎꯇꯣꯝꯕ ꯌꯥꯝꯅ ꯏꯅꯥꯛ ꯀꯩꯔꯥꯛ ꯈꯨꯟꯕ, ꯇꯧꯒꯦꯗ ꯇꯧꯕ ꯉꯝꯕ ꯃꯤꯁꯛ ꯑꯃ ꯍꯥꯏꯕꯗꯣ ꯉꯁꯤꯗꯤ ꯑꯣꯏꯈꯤ꯫ ꯅꯥꯎꯇꯣꯝꯕꯒꯤ ꯋꯥꯈꯜꯗ ꯑꯁꯨꯝꯅ ꯈꯜꯂꯛꯈꯤ, "ꯑꯩꯕꯨ ꯌꯣꯛꯄꯤꯔꯤꯕ ꯕꯕꯥꯅ ꯑꯁꯤꯒꯤ ꯐꯤꯕꯝ ꯑꯁꯤꯗ ꯋꯥꯡꯅ ꯊꯥꯡꯒꯠꯄꯤꯔꯝꯃꯒ ꯑꯩꯅ ꯃꯥꯕꯨ ꯊꯥꯡꯒꯠꯄꯗꯤ ꯀꯩꯁꯨ ꯅꯠꯇꯦꯅ꯫ ꯄꯨꯟꯁꯤꯁꯤꯗ ꯁꯤꯡꯕ ꯉꯝꯃꯔꯣꯏꯗꯕ ꯕꯕꯥꯒꯤ ꯂꯃꯟ ꯑꯗꯣ ꯑꯉꯥꯡ ꯑꯁꯦ ꯁꯦꯝꯗꯨꯅ ꯑꯩ ꯁꯤꯡꯉꯒꯦ꯫ ꯐꯅꯁꯨ ꯅꯨꯡꯁꯤꯅ ꯎꯏ꯫ ꯑꯩ ꯑꯉꯥꯡꯁꯤꯅ ꯆꯪꯈꯤꯕ ꯗꯨꯀꯥꯟꯁꯦ ꯑꯁꯤꯗ ꯆꯪꯉꯒ ꯑꯩ ꯐꯖꯅ ꯑꯝꯇ ꯎꯅꯧꯒꯦꯗ꯫" ꯑꯁꯤ ꯈꯟꯗꯨꯅ ꯅꯥꯎꯇꯣꯝꯕ ꯗꯨꯀꯥꯟ ꯃꯅꯨꯡꯗ ꯆꯪꯉꯛꯏ꯫ ꯅꯥꯎꯇꯣꯝꯕꯅ ꯍꯥꯏꯐꯦꯠ ꯆꯦꯞꯊꯔꯒ ꯗꯨꯀꯥꯟ ꯐꯝꯃꯤꯕ ꯅꯨꯄꯥꯗꯨꯗ, "ꯍꯧꯖꯤꯛꯇ ꯑꯉꯥꯡ ꯑꯃ ꯆꯪꯈꯤꯕꯗꯨꯕꯨ ꯀꯅꯥ ꯑꯉꯥꯡꯅꯣ ꯍꯥꯏꯕꯤꯌꯨ ꯁꯤꯕꯣ? ꯍꯧꯖꯤꯛꯇ ꯁꯤꯗ ꯂꯨꯄꯥ 10 ꯄꯨꯔ ꯆꯪꯈꯤꯕꯅꯤ꯫" ꯑꯁꯨꯝꯅ ꯅꯥꯎꯇꯣꯝꯕꯅ ꯃꯃꯤꯠꯇꯣ ꯑꯣꯜꯂꯒ ꯌꯦꯡꯉꯛꯄ ꯃꯇꯝꯗ ꯉꯁꯥꯏꯒꯤ ꯑꯉꯥꯡ ꯑꯗꯣ ꯅꯨꯄꯤ ꯑꯃꯒꯤ ꯃꯇꯝꯄꯥꯛꯇ ꯐꯝꯃꯒ ꯂꯩꯕ ꯎꯔꯛꯈꯤ꯫ ꯑꯉꯥꯡꯗꯨꯅ ꯅꯨꯄꯤꯗꯨꯗ, "ꯁꯦ, ꯂꯨꯄꯥ 10ꯁꯨ ꯂꯧꯁꯤꯜꯂꯣ꯫ ꯑꯩꯅ ꯉꯁꯤ ꯄꯩꯁꯥ ꯃꯌꯥꯝ ꯇꯥꯟꯗ ꯋꯥꯠꯂꯦ꯫ ꯍꯧꯖꯤꯛ ꯑꯃꯨꯛ ꯊꯣꯛꯑꯒꯅꯦ, ꯑꯇꯣꯞꯄ ꯃꯤ ꯑꯃꯗꯒꯤ ꯄꯩꯁꯥ ꯈꯔ ꯑꯃꯨꯛ ꯅꯤꯔꯨꯒꯦ꯫ ꯑꯩ ꯆꯠꯂꯨꯈꯤꯒꯦꯀꯣ꯫" ꯑꯁꯤ ꯍꯥꯏꯔꯒ ꯑꯉꯥꯡ ꯑꯗꯣ ꯅꯨꯄꯤꯗꯨꯒꯤ ꯇꯝꯄꯥꯛꯇꯨꯗꯒꯤ ꯐꯠ ꯂꯥꯎꯅ ꯀꯨꯝꯊꯔꯒ ꯆꯦꯟꯊꯣꯔꯛꯄꯗ ꯅꯥꯎꯇꯣꯝꯕꯅ ꯆꯞ ꯌꯨꯡꯅ ꯂꯦꯞꯄꯗꯣ ꯍꯦꯛ ꯊꯦꯡꯅꯔꯨꯔꯦ꯫ ꯅꯥꯎꯇꯣꯝꯕꯅ ꯂꯦꯞꯄꯒ ꯂꯩꯔꯝꯕꯗꯨ ꯎꯕꯗ ꯑꯉꯥꯡꯗꯨ ꯈꯧꯇꯛ ꯆꯥ꯫ ꯅꯥꯎꯇꯣꯝꯕ ꯑꯉꯥꯡ ꯃꯆꯥꯗꯨꯒꯤ ꯃꯑꯣꯡꯗꯨ ꯎꯕꯗ ꯁꯥꯎꯅꯤꯡꯕ ꯈꯪꯐꯥꯎ ꯐꯥꯎꯔꯛꯈꯤ꯫ ꯄꯤꯛꯂꯤꯕ ꯑꯉꯥꯡꯗꯨꯒꯤ ꯇꯅꯧ ꯇꯅꯧꯔꯕ ꯈꯨꯗꯥꯡ ꯑꯗ ꯅꯥꯎꯇꯣꯝꯕꯒꯤ ꯀꯟ ꯀꯟ ꯂꯥꯎꯔꯕ ꯃꯈꯨꯠꯇꯨꯅ ꯇꯥꯞ ꯂꯥꯎꯅ ꯄꯥꯏ, ꯑꯗꯨꯒ ꯁꯣꯔꯣ ꯁꯣꯔꯣ ꯆꯤꯡꯊꯣꯔꯛꯏ꯫ ꯅꯥꯎꯇꯣꯝꯕ ꯌꯥꯝ ꯁꯥꯎꯅ, "ꯅꯪꯕꯨ ꯅꯃꯥ ꯂꯩꯇꯦ, ꯅꯄꯥ ꯂꯩꯇꯦ ꯍꯥꯏꯗꯥꯏꯅꯦ? ꯅꯪꯅ ꯑꯩꯕꯨ ꯏꯃꯣꯁꯅꯦꯜ ꯕ꯭ꯂꯦꯛꯃꯦꯜ ꯇꯧꯔꯝꯃꯒ ꯅꯪꯅ ꯈꯜꯂꯤꯁꯤ ꯀꯔꯤꯅꯣ? ꯅꯪꯅ ꯂꯨꯄꯥ 10ꯗ ꯅꯠꯇꯦ, 50 ꯄꯤꯌꯨ, 100 ꯄꯤꯌꯨ, ꯑꯩ ꯑꯆꯥꯄꯣꯠ ꯆꯥꯅꯤꯡꯉꯤ, ꯑꯗꯨ ꯇꯧꯅꯤꯡꯉꯤ ꯍꯥꯏꯕ ꯃꯇꯝꯗ ꯑꯩꯅ ꯑꯗꯨꯝ ꯄꯤꯒꯗꯕ ꯂꯩꯔꯦ꯫ ꯑꯗꯨꯒ ꯅꯪꯅ ꯉꯁꯤ ꯇꯧꯔꯤꯕ ꯊꯕꯛ ꯑꯁꯦ ꯌꯥꯝꯅ ꯐꯠꯇꯕꯅꯤ꯫ ꯃꯇꯨꯡꯗꯅꯦ ꯅꯪ ꯑꯗꯨꯝꯅ ꯇꯧꯒꯅꯨ꯫ ꯑꯩꯅꯗꯤ ꯑꯩꯒꯤ ꯄꯨꯟꯁꯤꯒꯤ ꯋꯥꯔꯤꯒ ꯃꯥꯟꯅꯩ ꯍꯥꯏꯗꯨꯅ ꯅꯪꯕꯨ ꯏꯆꯥ ꯁꯛꯅ ꯌꯣꯛꯀꯦ ꯐꯥꯎꯕ ꯈꯜꯂꯨꯏ꯫ ꯅꯪ ꯌꯥꯝ ꯐꯠꯇꯕ ꯑꯉꯥꯡꯅꯤ ꯅꯪ꯫" ꯅꯣꯡꯊꯣꯝꯕꯒꯤ ꯌꯥꯝꯅ ꯁꯥꯎꯔꯕ ꯃꯑꯣꯡꯗꯨ ꯎꯕꯗ ꯑꯉꯥꯡ ꯑꯗꯣ ꯇꯁꯦꯡꯅ ꯀꯤꯕ ꯐꯥꯎꯔꯛꯑꯝꯃꯤ꯫ ꯅꯣꯡꯊꯣꯝꯕꯅ ꯑꯃꯨꯛ ꯑꯉꯥꯡꯗꯨꯒꯤ ꯃꯃꯥꯗꯨꯗ ꯑꯣꯟꯁꯤꯜꯂꯒ, "ꯑꯉꯥꯡꯁꯦ ꯅꯤꯡꯊꯤꯅ ꯁꯦꯝꯕꯤꯌꯨ꯫ ꯅꯆꯥꯗꯣ ꯄꯣꯛꯀꯅꯤ ꯈꯪꯂꯒ ꯅꯆꯥꯕꯨ ꯀꯣꯏꯊꯥ ꯊꯥꯗꯣꯛꯇꯨꯅ ꯃꯤꯉꯣꯟꯗꯒꯤ ꯄꯣꯠꯆꯩ ꯅꯤꯍꯜꯂꯒ ꯆꯥꯒꯅꯤꯅ ꯉꯥꯏꯔꯤꯗꯨꯕꯨ ꯅꯃꯥꯏꯗꯨ ꯏꯀꯥꯏꯗ꯭ꯔꯣ? ꯑꯗꯨꯝꯅ ꯇꯧꯒꯗꯕ ꯑꯣꯏꯔꯕꯗꯤ ꯀꯩꯗꯧꯕꯒꯤ ꯅꯆꯥꯗꯣ ꯄꯣꯛꯂꯤꯅꯣ? ꯍꯧꯖꯤꯛ ꯑꯩꯈꯣꯏꯒꯤ ꯃꯅꯤꯄꯨꯔ ꯑꯁꯤꯗ ꯆꯪꯅꯤ ꯐꯤꯅꯤꯕꯁꯤꯡ ꯑꯁꯦ ꯅꯣꯡꯃ ꯅꯣꯡꯃꯒꯤ ꯃꯁꯤꯡ ꯂꯥꯛꯉꯝꯗꯅ ꯍꯦꯟꯒꯠꯂꯛꯀꯗꯧꯔꯤ꯫ ꯃꯁꯤ ꯄꯨꯝꯅꯃꯛꯁꯦ ꯅꯈꯣꯏꯒꯨꯝꯕ ꯋꯥꯈꯜ ꯌꯥꯎꯗꯕ, ꯐꯦꯃꯤꯂꯤ ꯄ꯭ꯂꯥꯅꯤꯡ ꯀꯩꯅꯣ ꯈꯪꯗꯕ ꯃꯌꯥꯝ ꯑꯁꯤꯅ ꯊꯣꯛꯍꯟꯕꯅꯤ꯫ ꯑꯩꯕꯨꯁꯨ ꯑꯗꯨꯒꯨꯝꯕ ꯏꯃꯨꯡ ꯑꯃꯒꯤ ꯃꯆꯥ ꯑꯣꯏꯍꯟꯈꯤꯕꯅꯦ꯫ ꯋꯥꯈꯜ ꯌꯥꯎꯗꯕ ꯅꯈꯣꯏꯗꯤ ꯌꯨꯝ ꯄꯥꯟꯗꯨꯅ ꯑꯉꯥꯡ ꯄꯣꯛꯀꯗꯕ ꯅꯠꯇꯦ꯫ ꯅꯈꯣꯏꯗꯤ ꯁꯥ ꯁꯟꯒꯨꯝꯅ ꯂꯝꯍꯥꯡꯗ ꯂꯩꯒꯗꯕꯅꯤ꯫ ꯌꯦꯡꯉꯨ, ꯑꯩꯈꯣꯏꯅ ꯏꯃꯤꯠꯇ ꯏꯆꯥ ꯑꯃꯇꯪ ꯎꯖꯔꯗꯤ ꯍꯥꯏꯗꯨꯅ ꯀꯌꯥꯗ ꯋꯥꯅ ꯍꯣꯠꯅꯖꯕ, ꯁꯦꯜ ꯀꯌꯥ ꯆꯪꯕ, ꯑꯗꯨꯕꯨ ꯉꯁꯤꯗꯤ ꯏꯆꯥ ꯎꯕꯒꯤ ꯍꯔꯥꯎꯔꯒ ꯂꯩꯔꯤꯉꯩ ꯃꯤꯀꯨꯞꯁꯤꯗ ꯅꯈꯣꯏꯅ ꯇꯧꯔꯤꯕꯁꯤ ꯎꯕꯗ ꯌꯥꯝꯅ ꯅꯨꯡꯉꯥꯏꯖꯗꯦ꯫" ꯅꯨꯄꯤꯗꯨꯅ ꯑꯃꯨꯛ ꯅꯥꯎꯇꯣꯝꯕꯗ ꯑꯣꯟꯁꯤꯜꯂꯒ, "ꯏꯕꯨꯡꯉꯣ, ꯅꯪꯅ ꯉꯁꯥꯏꯗꯩ ꯉꯥꯡꯉꯤꯕꯗꯣ ꯑꯩꯁꯨ ꯇꯥꯒꯦ ꯌꯥꯎꯅ ꯇꯥꯕꯅꯤ꯫ ꯌꯦꯡꯉꯣ, ꯑꯉꯥꯡꯁꯦ ꯑꯩꯒꯤ ꯏꯆꯥ ꯅꯠꯇꯦ꯫ ꯑꯩꯗꯤ ꯗꯨꯀꯥꯟ ꯑꯁꯤꯒꯤ ꯃꯄꯨꯅꯤ꯫ ꯑꯉꯥꯡ ꯑꯁꯦ ꯁꯤꯗ ꯂꯥꯛꯇꯨꯅ ꯑꯆꯠ ꯑꯔꯥꯛꯇꯒꯤ ꯅꯣꯡꯃꯒꯤ ꯃꯥ ꯄꯩꯁꯥ ꯈꯔ ꯈꯔ ꯅꯤꯖꯗꯨꯅ ꯃꯥꯒꯤ ꯃꯕꯨꯛ ꯊꯟꯅꯕ ꯍꯣꯠꯅꯖꯔꯤꯕꯅꯦ꯫ ꯃꯥꯒꯤ ꯅꯤꯔꯨꯕ ꯄꯩꯁꯥ ꯈꯨꯗꯤꯡꯃꯛ ꯑꯩꯉꯣꯟꯗ ꯄꯤꯁꯜꯂꯦ꯫ ꯑꯩꯅꯁꯨ ꯑꯉꯝꯕ ꯃꯥꯒꯤ ꯀꯣꯟꯅꯗꯕ ꯃꯇꯝꯗ ꯍꯥꯞꯄꯤꯗꯨꯅ ꯃꯥꯕꯨ ꯃꯕꯨꯛ ꯊꯟꯅꯕ ꯍꯣꯠꯅꯔꯤꯕꯅꯤ꯫ ꯑꯉꯥꯡꯁꯦ ꯃꯥꯒꯤꯅꯤ ꯍꯥꯏꯕꯗ ꯀꯅꯥꯁꯨ ꯂꯩꯖꯗꯕꯅꯤ꯫ ꯏꯕꯨꯡꯉꯣꯅ ꯅꯉꯣꯟꯗꯒꯤ ꯂꯨꯄꯥ 10ꯈꯛ ꯅꯤꯔꯨꯕꯗ ꯌꯥꯝ ꯅꯨꯡꯉꯥꯏꯇꯕ ꯑꯣꯏꯔꯒꯗꯤ ꯁꯦ, ꯑꯩꯉꯣꯟꯗꯒꯤ ꯍꯟꯗꯣꯛꯆꯒꯦ꯫" ꯅꯥꯎꯊꯣꯝꯕ ꯅꯨꯄꯤꯗꯨꯒꯤ ꯋꯥꯔꯤꯗꯨꯗ ꯌꯥꯝ ꯅꯨꯡꯉꯥꯏꯇꯅ, "ꯏꯇꯩꯃ, ꯑꯩꯗꯤ ꯌꯥꯝ ꯂꯥꯟꯅ ꯈꯜꯂꯨꯔꯦ꯫" ꯑꯁꯤ ꯍꯥꯏꯔꯒ ꯅꯥꯎꯇꯣꯝꯕꯅ ꯑꯉꯥꯡ ꯑꯗꯨꯕꯨ ꯃꯥꯒꯤ ꯃꯊꯥꯗ ꯆꯦꯖꯦꯠ ꯀꯣꯟꯁꯤꯜꯂꯝꯃꯤ꯫ "ꯏꯕꯨꯡꯉꯣ, ꯉꯁꯤꯗꯒꯤ ꯀꯀꯥꯒ ꯌꯥꯝ ꯅꯨꯡꯉꯥꯏꯅ ꯂꯩꯔꯨꯔꯁꯦ꯫ ꯑꯩ ꯅꯪꯕꯨꯅꯦ ꯃꯤ ꯑꯣꯏꯅꯕ ꯁꯣꯏꯗꯅ ꯁꯦꯝꯒꯅꯤ꯫" ꯅꯨꯄꯤꯗꯨꯅ ꯅꯥꯎꯇꯣꯝꯕꯒꯤ ꯃꯑꯣꯡꯗꯨꯗ, "ꯏꯕꯨꯡꯉꯣ, ꯍꯧꯖꯤꯛꯀꯤ ꯃꯇꯝ ꯑꯁꯤꯗ ꯂꯥꯏꯔꯕ ꯑꯃꯕꯨ ꯏꯅꯥꯛ ꯈꯨꯟꯕ 10ꯅ ꯊꯣꯝꯒꯠꯄ ꯑꯣꯏꯊꯣꯛꯇꯕꯅꯤ꯫ ꯑꯗꯨꯅ ꯅꯪꯒꯤ ꯋꯥꯈꯜ ꯑꯗꯣ ꯑꯔꯥꯟꯕ ꯑꯣꯏꯒꯅꯤ꯫ ꯅꯪꯁꯦ ꯀꯅꯥꯅꯣ ꯀꯔꯤꯅꯣꯁꯨ ꯈꯪꯗꯅ ꯑꯉꯥꯡ ꯑꯁꯤꯕꯨ ꯑꯩꯈꯣꯏꯅ ꯅꯈꯣꯏꯗ ꯄꯤꯕꯗꯤ ꯉꯝꯃꯣꯏꯕ꯫" ꯅꯥꯎꯇꯣꯝꯕꯅ, "ꯏꯇꯩꯃ, ꯑꯩꯁꯦ ꯗ ꯅ꯭ꯌꯨ ꯄꯕ꯭ꯂꯤꯛ ꯁ꯭ꯀꯨꯜꯒꯤ ꯐꯥꯎꯟꯗꯔꯅꯤ꯫ ꯑꯩ ꯑꯉꯥꯡ ꯑꯁꯦ ꯃꯍꯩ ꯃꯁꯤꯡ ꯇꯝꯕꯗ ꯐ꯭ꯔꯤ ꯏꯖꯨꯀꯦꯁꯟ ꯄꯤꯖꯒꯦ꯫ ꯑꯁꯤꯒꯤ ꯃꯊꯛꯇꯁꯨ ꯃꯥꯅ ꯍꯌꯦꯡꯋꯥꯏ ꯃꯤ ꯑꯣꯏꯅꯕ ꯃꯥꯒꯤ ꯇꯨꯡꯒꯤꯗꯃꯛꯇ ꯑꯩ ꯕꯦꯡꯛꯇ ꯄꯩꯁꯥ ꯀꯌꯥ ꯗꯤꯄꯣꯖꯤꯠ ꯇꯧꯗꯨꯅ ꯃꯥꯒꯤꯗꯃꯛ ꯑꯩ ꯀꯩꯒꯨꯝꯕ ꯈꯔ ꯇꯧꯖꯒꯦ꯫" "ꯌꯦꯡꯉꯨ ꯏꯇꯩꯃ, ꯑꯩꯒꯤ ꯄꯨꯟꯁꯤ ꯋꯥꯔꯤꯒ ꯑꯉꯥꯡ ꯑꯁꯤꯒꯤ ꯄꯨꯟꯁꯤ ꯋꯥꯔꯤꯒ ꯀꯌꯥꯗ ꯃꯥꯟꯅꯈ꯭ꯔꯕ?" ꯗꯨꯀꯥꯟ ꯃꯄꯨꯗꯨꯅ, "ꯐꯔꯦ, ꯑꯗꯨꯗꯤ ꯑꯉꯥꯡ ꯑꯁꯦ ꯃꯅꯤꯡ ꯊꯨꯡꯅꯕ ꯅꯪꯅ ꯌꯣꯛꯄꯤꯔꯣ꯫ ꯀꯔꯤꯒꯨꯝꯕ ꯃꯇꯝꯗ ꯑꯋꯥꯠ ꯑꯄꯥ ꯂꯩꯔꯕꯁꯨ ꯑꯩꯉꯣꯟꯗ ꯍꯥꯏꯕꯤꯔꯛꯑꯣ꯫ ꯁꯦ, ꯑꯩꯒꯤ ꯀꯣꯟꯇꯦꯛ ꯅꯝꯕꯔꯁꯦ ꯄꯨꯕꯤꯈꯣ꯫" ꯑꯁꯨꯝꯅ ꯅꯨꯄꯤꯗꯨꯅ ꯃꯍꯥꯛꯀꯤ ꯃꯣꯕꯥꯏꯜ ꯅꯝꯕꯔ ꯑꯗꯨ ꯅꯨꯄꯥ ꯑꯗꯨꯗ ꯄꯤꯈꯤꯔꯝꯃꯤ꯫ ꯑꯁꯨꯝꯅ ꯅꯥꯎꯇꯣꯝꯕꯅ ꯑꯉꯥꯡ ꯑꯗꯨꯕꯨ ꯄꯨꯗꯨꯅ ꯂꯥꯛꯈꯤ꯫ ꯃꯅꯤꯄꯨꯔꯤ ꯋꯥꯔꯤ ꯃꯣꯅꯣꯂꯣꯒꯄꯨ ꯃꯤꯠꯌꯦꯡ ꯇꯥꯕꯤꯔꯤꯕ ꯚꯤꯌꯨꯋꯔꯁ ꯈꯨꯗꯤꯡꯃꯛꯄꯨ ꯑꯍꯥꯟꯕꯃꯛꯇꯗ ꯇꯔꯥꯝꯅ ꯑꯣꯛꯆꯔꯤ꯫ ꯉꯁꯤꯒꯤ ꯋꯥꯔꯤ ꯑꯁꯤ ꯀꯔꯤ ꯀꯔꯝ ꯇꯧꯏ ꯍꯥꯏꯕ ꯑꯗꯨ ꯃꯈꯥꯒꯤ ꯀꯣꯃꯦꯟ ꯁꯦꯛꯁꯟ ꯑꯁꯤꯗ ꯐꯤꯗꯕꯦꯛ ꯑꯃꯁꯨꯡ ꯁꯖꯦꯁꯟ ꯑꯣꯏꯅ ꯄꯤꯕꯤꯔꯝꯃꯣ ꯍꯥꯏꯖꯔꯤ꯫ ꯃꯔꯛ ꯊꯠꯅ ꯃꯌꯥꯝꯗ ꯑꯦꯅꯥꯎꯟꯁꯃꯦꯟ ꯑꯃꯠꯇ ꯇꯧꯖꯒꯦ, ꯃꯗꯨꯗꯤ ꯋꯥꯔꯤ ꯑꯁꯤꯕꯨ ꯃꯤꯠꯌꯦꯡ ꯇꯥꯕꯤꯔꯤꯕ ꯚꯤꯌꯨꯋꯔꯁꯤꯡꯒꯤ ꯃꯔꯛꯇꯒꯤ ꯀꯅꯥꯒꯨꯝꯕꯅ ꯅꯦꯔꯦꯠ ꯇꯧꯕꯤꯅꯤꯡꯕ ꯌꯥꯎꯕꯤꯔꯒꯗꯤ ꯑꯩꯈꯣꯏꯅ ꯈꯨꯗꯣꯡꯆꯥꯕ ꯑꯗꯨ ꯄꯤꯖꯒꯦ ꯍꯥꯏꯅ ꯈꯟꯖꯔꯤ꯫ ꯏꯟꯇꯔꯦꯁ ꯂꯩꯕꯤꯕ ꯚꯤꯌꯨꯋꯔꯁꯤꯡꯅ ꯈꯨꯗꯣꯡꯆꯥꯕ ꯑꯁꯤꯒꯤꯗꯃꯛ ꯑꯗꯣꯝ ꯑꯗꯣꯝꯒꯤ ꯀꯟꯇꯦꯛꯁꯤꯡ ꯑꯗꯨ ꯃꯈꯥꯒꯤ ꯀꯣꯃꯦꯟ ꯁꯦꯛꯁꯟ ꯑꯁꯤꯗ ꯄꯤꯕꯤꯔꯝꯃꯨ ꯍꯥꯏꯖꯔꯤ꯫ ꯈꯨꯗꯣꯡꯆꯥꯕ ꯑꯁꯤ ꯐꯥꯔꯁ ꯀꯝ ꯐꯥꯔꯁ ꯁꯥꯔꯚ ꯑꯣꯏꯖꯒꯅꯤ꯫ ꯑꯗꯣꯝ ꯑꯗꯣꯝꯅ ꯄꯤꯕꯤꯔꯛꯀꯗꯧꯔꯤꯕ ꯏꯁꯥꯒꯤ ꯀꯣꯟꯇꯦꯛ ꯅꯝꯕꯔꯁꯤꯡ ꯑꯗꯨ ꯃꯈꯥꯒꯤ ꯀꯣꯃꯦꯟ ꯁꯦꯛꯁꯟ ꯑꯁꯤꯗꯒꯤ ꯑꯗꯣꯝꯒꯤ ꯄ꯭ꯔꯥꯏꯚꯦꯁꯤꯒꯤꯗꯃꯛ ꯌꯦꯡꯉꯒ ꯁꯨꯡꯁꯣꯏ ꯁꯣꯏꯗꯅ ꯑꯩꯈꯣꯏꯅ ꯅꯣꯠ ꯇꯧꯍꯧꯔꯕ ꯃꯇꯨꯡꯗ ꯗꯤꯂꯦꯠ ꯇꯧꯖꯒꯅꯤ꯫ ꯍꯥꯟꯅꯅ ꯁꯕꯁꯀ꯭ꯔꯥꯏꯕ ꯇꯧꯕꯤꯔꯛꯈ꯭ꯔꯕ ꯚꯤꯌꯨꯋꯔꯁꯤꯡꯕꯨ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯏꯅꯧ ꯅꯧꯅ ꯑꯩꯈꯣꯏꯒꯤ ꯆꯦꯅꯦꯜ ꯑꯁꯤꯕꯨ ꯊꯦꯡꯅꯕꯤꯕ ꯌꯥꯎꯔꯒꯗꯤ ꯁꯄꯣꯔꯠ ꯇꯧꯕꯤꯕ ꯑꯣꯏꯅ ꯑꯩꯈꯣꯏꯒꯤ ꯆꯦꯅꯦꯜ ꯑꯁꯤꯕꯨ ꯁꯕꯁꯀ꯭ꯔꯥꯏꯕ ꯇꯧꯕꯤꯔꯝꯃꯨ ꯍꯥꯏꯖꯔꯤ꯫ ꯉꯁꯤꯒꯤ ꯋꯥꯔꯤ ꯑꯁꯤ ꯌꯥꯔꯤꯕ ꯃꯈꯩ ꯆꯥꯡ ꯅꯥꯏꯅ ꯊꯥꯒꯠꯆꯔꯛꯅꯕ ꯍꯣꯠꯅꯖꯒꯦ꯫ ꯃꯁꯤ ꯍꯥꯏꯔꯒ ꯃꯌꯥꯝ ꯄꯨꯝꯅꯃꯛꯇꯒꯤ ꯀꯥꯏꯅꯅꯕ ꯌꯥꯊꯪ ꯅꯤꯖꯔꯤ꯫ ꯃꯊꯪꯒꯤ ꯚꯤꯗꯤꯑꯣ ꯑꯃꯗ ꯑꯃꯨꯛ ꯊꯦꯡꯅꯔꯁꯤ꯫